ꯀ꯭ꯋꯥꯊꯥꯒꯤ ꯀ꯭ꯋꯥꯊꯥ ꯒꯣꯚꯔꯟꯃꯦꯟꯠ ꯍꯥꯏ ꯁ꯭ꯀꯨꯜꯗ ꯂꯩꯔꯤꯕ 139ꯁꯨꯕ BSF Delta company ꯂꯧꯊꯣꯛꯈꯤꯕ ꯌꯥꯔꯣꯏ ꯍꯥꯏꯕ ꯗꯤꯃꯥꯟꯗ ꯁ꯭ꯀꯨꯜ ꯑꯗꯨꯒꯤ ꯒꯦꯠꯇ ꯀ꯭ꯋꯥꯊꯥꯒꯤ ꯃꯩꯔꯥ ꯄꯥꯏꯕꯤ ꯑꯃꯁꯨꯡ ꯈꯨꯟꯖꯥ ꯀꯌꯥꯅ ꯐꯝꯖꯤꯟꯗꯨꯅ ꯈꯣꯡꯖꯪ ꯆꯪꯁꯤꯟꯈ꯭ꯔꯦ꯫ ꯈꯣꯡꯖꯪ ꯑꯗꯨꯒ ꯃꯔꯤ ꯂꯩꯅꯅ ꯀ꯭ꯋꯥꯊꯥ ꯚꯤꯂꯦꯖ ꯑꯣꯊꯣꯔꯤꯇꯤꯒꯤ ꯖꯦꯅꯔꯦꯜ ꯁꯦꯀ꯭ꯔꯦꯇꯔꯤ ꯇꯈꯦꯂꯝꯕꯝ ꯁꯟꯖꯣꯏꯅ ꯍꯥꯏ, ꯃꯃꯥꯡ ꯆꯍꯤꯒꯤ ꯃꯦ 3ꯗꯒꯤ ꯍꯧꯔꯛꯈꯤꯕ ꯏꯔꯥꯡ ꯑꯁꯤ ꯂꯣꯏꯁꯤꯟꯗ꯭ꯔꯤꯉꯩꯗ ꯀ꯭ꯋꯥꯊꯥ ꯈꯨꯜꯒꯤ ꯈꯨꯟꯖꯥꯁꯤꯡꯕꯨ ꯉꯥꯛ ꯁꯦꯜꯂꯤꯕ BSF ꯄꯥꯔꯁꯣꯅꯦꯜꯁꯤꯡ ꯑꯁꯤ ꯂꯧꯊꯣꯛꯂꯒꯅꯤ ꯍꯥꯏꯔꯤꯕ ꯑꯁꯤ ꯀ꯭ꯋꯥꯊꯥꯒꯤ ꯈꯨꯟꯖꯥꯁꯤꯡꯅ ꯌꯥꯕ ꯉꯝꯂꯣꯏ꯫ ꯏꯔꯥꯡ ꯑꯁꯤꯗ ꯁ꯭ꯇꯦꯠ ꯐꯣꯔꯁ ꯑꯃꯁꯨꯡ BSF company ꯑꯁꯤꯅ ꯀ꯭ꯋꯥꯊꯥꯒꯤ ꯈꯨꯟꯖꯥꯁꯤꯡꯕꯨ ꯃꯄꯨꯡ ꯐꯥꯅ ꯉꯥꯛ ꯁꯦꯟꯗꯨꯅ ꯂꯥꯛꯂꯤꯕꯅꯤ꯫ BSF company ꯑꯁꯤ ꯂꯩꯕꯅ ꯀ꯭ꯋꯥꯊꯥꯒꯤ ꯈꯨꯟꯖꯥꯁꯤꯡꯅꯁꯨ ꯏꯪꯅ ꯆꯤꯛꯅ ꯂꯩꯕ ꯉꯝꯂꯤꯕꯅꯤ꯫ BSFꯀꯤ ꯀꯝꯄꯅꯤ ꯑꯁꯤꯅ ꯂꯩꯔꯤꯕ ꯃꯐꯝ ꯑꯁꯤ ꯏꯟꯗꯣ ꯃ꯭ꯌꯥꯟꯃꯥꯔ ꯕꯣꯔꯗꯔ ꯄꯤꯂꯔ ꯅꯝꯕꯔ 81ꯗꯒꯤ ꯀꯤꯂꯣꯃꯤꯇꯔ 5ꯔꯣꯝꯇꯃꯛ ꯂꯥꯞꯄꯤ꯫ BSF ꯄꯥꯔꯁꯣꯅꯦꯜꯁꯤꯡ ꯑꯁꯤ ꯂꯩꯇ꯭ꯔꯕꯗꯤ ꯀ꯭ꯋꯥꯊꯥꯒꯤ ꯃꯩꯇꯩ ꯈꯨꯟꯖꯥꯁꯤꯡꯗ ꯀꯨꯀꯤ ꯈꯨꯠꯂꯥꯏ ꯄꯥꯏꯕꯁꯤꯡꯅ ꯌꯥꯝꯅ ꯂꯥꯏꯅ ꯂꯥꯟꯗꯥꯔꯛꯄ ꯉꯝꯕꯒꯤ ꯐꯤꯕꯝꯗ ꯂꯩꯔꯤ꯫ ꯃꯔꯝ ꯑꯁꯤꯅ ꯃꯐꯝ ꯑꯁꯤꯗꯒꯤ BSF company ꯑꯁꯤ ꯂꯧꯊꯣꯛꯇꯕ ꯌꯥꯗꯦ ꯍꯥꯏꯔꯕꯗꯤ ꯃꯈꯣꯏꯒꯤ ꯃꯍꯨꯠ ꯁꯤꯟꯕ ꯉꯝꯒꯗꯕ ꯁꯦꯀ꯭ꯌꯨꯔꯤꯇꯤ ꯐꯣꯔꯁꯁꯤꯡ ꯊꯝꯕꯤꯌꯨ ꯍꯥꯏꯅꯁꯨ ꯃꯍꯥꯛꯅ ꯃꯈꯥ ꯇꯥꯈꯤ꯫ ꯅꯥꯀꯜ ꯑꯃꯔꯣꯝꯗ ꯈꯣꯡꯖꯪ ꯑꯗꯨꯗ ꯁꯔꯨꯛ ꯌꯥꯈꯤꯕꯤ ꯃꯩꯔꯥ ꯄꯥꯏꯕꯤ ꯑꯃꯅ ꯍꯥꯏ, ꯀ꯭ꯋꯥꯊꯥꯗꯒꯤ BSF company ꯑꯁꯤ ꯂꯧꯊꯣꯛꯈꯤꯕ ꯍꯥꯏꯕꯁꯤ ꯀ꯭ꯋꯥꯊꯥꯒꯤ ꯈꯨꯟꯖꯥꯁꯤꯡ ꯁꯤꯕꯒ ꯆꯞ ꯃꯥꯟꯅꯩ꯫ ꯈꯨꯟꯖꯥꯁꯤꯡꯒꯤ ꯊꯋꯥꯏ ꯀꯜꯂꯤꯕ ꯁꯦꯀ꯭ꯌꯨꯔꯤꯇꯤ ꯐꯣꯔꯁꯁꯤꯡ ꯑꯁꯤ ꯂꯧꯊꯣꯛꯈ꯭ꯔꯕꯗꯤ ꯀꯅꯥꯅ ꯈꯨꯟꯖꯥꯁꯤꯡ ꯉꯥꯛꯄꯤꯒꯅꯤ ꯍꯥꯏꯕꯁꯤ ꯑꯆꯧꯕ ꯋꯥꯍꯪ ꯑꯃ ꯑꯣꯏꯔꯤ꯫ ꯃꯐꯝ ꯑꯁꯤꯗꯒꯤ BSF company ꯑꯁꯤ ꯂꯧꯊꯣꯛꯂꯣꯏ ꯍꯥꯏꯕꯒꯤ ꯑꯣꯔꯗꯔ ꯊꯣꯛꯇ꯭ꯔꯤꯕ ꯐꯥꯎꯕ ꯀ꯭ꯋꯥꯊꯥꯒꯤ ꯃꯩꯔꯥ ꯄꯥꯏꯕꯤ ꯑꯃꯗꯤ ꯃꯤꯌꯥꯝꯅ ꯀꯝꯄꯅꯤ ꯑꯁꯤꯅ ꯂꯩꯔꯤꯕ ꯄꯣꯁꯠ ꯑꯁꯤꯒꯤ ꯒꯦꯠꯇ ꯆꯔꯥ ꯍꯦꯟꯕꯒꯤ ꯈꯣꯡꯖꯪꯁꯤꯡ ꯆꯪꯁꯤꯜꯂꯒꯅꯤ ꯍꯥꯏꯅ ꯐꯣꯡꯗꯣꯛꯈꯤ꯫ ꯃꯅꯤꯄꯨꯔꯁꯤꯗ ꯇꯪꯗꯨ ꯂꯩꯇꯥꯕ ꯄꯨꯔꯛꯇ꯭ꯔꯤꯉꯩ ꯆꯩꯔꯛꯁꯤꯗ ꯏꯈꯪ ꯈꯪꯍꯧꯗꯕꯤꯗ ꯑꯩꯈꯣꯏꯒꯤ ꯀ꯭ꯋꯥꯊꯥꯗ ꯂꯩꯖꯔꯝꯕ, ꯀ꯭ꯋꯥꯊꯥꯒꯤ ꯁꯦꯀ꯭ꯌꯨꯔꯤꯇꯤ ꯑꯣꯏꯅ ꯂꯩꯖꯔꯝꯕ ꯑꯩꯈꯣꯏ BSF company ꯑꯃ ꯏꯈꯪ ꯈꯪꯍꯧꯗꯕꯤꯗ ꯀ꯭ꯋꯥꯊꯥꯗꯒꯤ ꯆꯠꯈ꯭ꯔꯒꯅꯤ, ꯂꯧꯊꯣꯛꯈ꯭ꯔꯅꯤ ꯍꯥꯏꯕꯒꯤ ꯄꯥꯎ ꯇꯥꯖꯕ ꯃꯇꯝꯁꯤꯗ ꯀ꯭ꯋꯥꯊꯥ ꯄ꯭ꯔꯖꯥꯅ ꯑꯗꯨꯛꯀꯤ ꯃꯇꯤꯛ ꯍꯥꯏꯅ ꯂꯩꯇꯅ ꯊꯃꯣꯏ ꯁꯣꯛꯄꯒ ꯂꯣꯏꯅꯅ ꯒꯣꯚꯔꯟꯃꯦꯟꯠ ꯑꯣꯐ ꯃꯅꯤꯄꯨꯔ ꯑꯃꯁꯨꯡ ꯒꯣꯚꯔꯟꯃꯦꯟꯠ ꯑꯣꯐ ꯏꯟꯗꯤꯌꯥꯒꯤ ꯃꯐꯝꯗ ꯂꯧꯊꯣꯛꯄꯤꯗꯅꯕ ꯄꯨꯛꯅꯤꯡ ꯆꯤꯡꯁꯤꯟꯖꯕꯅꯤ꯫ ꯑꯗꯣ ꯍꯧꯖꯤꯛ ꯍꯧꯖꯤꯛꯇꯤ ꯑꯩꯈꯣꯏꯅ ꯁꯤꯒꯨꯝꯕ ꯐꯣꯔꯁ ꯑꯃ ꯑꯩꯈꯣꯏꯒꯤ ꯃꯍꯨꯠ ꯁꯤꯟꯕ ꯄꯨꯔꯛꯄꯤꯗ ꯇꯥꯔꯒꯗꯤ ꯀ꯭ꯋꯥꯊꯥꯒꯤ ꯃꯩꯔꯥ ꯄꯥꯏꯕꯤꯁꯤꯡꯅ ꯃꯇꯝ ꯆꯨꯞꯄꯗ ꯆꯔꯥ ꯍꯦꯜꯂꯒ ꯑꯩꯈꯣꯏ ꯃꯈꯣꯏꯕꯨ ꯑꯃꯨꯛ ꯂꯧꯊꯣꯛꯄꯤꯗꯅꯕ, ꯄꯨꯕꯤꯗꯅꯕ ꯑꯩꯈꯣꯏ ꯆꯔꯥ ꯍꯦꯜꯂꯒ ꯑꯀꯟꯕ ꯈꯣꯡꯖꯪ ꯆꯪꯖꯔꯤ꯫